ꯌꯥꯎꯒꯦ ꯇꯧꯔꯤꯕꯀꯣ ꯃꯤ ꯈꯨꯝꯖꯤꯜꯂꯒ ꯑꯗꯣ ꯃꯌꯥꯝ ꯉꯥꯅꯨ ꯐꯥꯕ ꯌꯥꯎꯒꯦ ꯇꯧꯕꯅꯦ ꯀꯃꯥꯏꯅ ꯇꯧꯕꯅꯣ ꯌꯦꯡꯃꯤꯟꯅꯁꯤ ꯃꯌꯥꯝ ꯍꯧꯔꯦ ꯑꯩꯈꯣꯏ ꯍꯧꯖꯤꯛ ꯅꯥꯀꯟꯗꯒꯤ ꯂꯥꯡꯁꯤꯟꯕꯤꯔꯨꯅꯨꯀꯣ ꯅꯥꯀꯟꯗꯒꯤ ꯂꯥꯡꯕꯤꯔꯨꯅꯨ ꯉꯥꯡꯒꯅꯨ ꯑꯝꯇ ꯉꯥꯡꯕ ꯌꯥꯔꯣꯏ ꯂꯥꯡꯁꯤꯟꯕꯤꯒꯅꯨ ಏನು ಬಿಟ್ಟು ಯಾರು ꯑꯉꯥꯡꯁꯦ ꯅꯈꯣꯏ ꯑꯗꯨꯗ ꯇꯧꯔꯤꯕꯗꯨ ꯇꯧꯒꯅꯨ ꯃꯌꯥꯏꯗ ꯂꯦꯞꯂꯦ ꯐꯝꯃꯒ ꯊꯤꯕꯤꯌꯨ ꯐꯝꯗ꯭ꯔꯒꯗꯤ ꯀꯣꯛ ꯉꯥꯎꯔ ꯄꯨꯔꯛꯄ ꯌꯥꯏꯕ मुन्ना भाव मुन्ना दियो गनु यावरी मुन्ना दियो गनु फमगा थिबियो खुद मारगा लेपगदि तुगुरगे फंबिनो बोलो तो पे दे हाथ ꯃꯌꯥꯝ ꯑꯩꯗꯣ ꯁꯣꯝ ꯅꯥꯀꯟꯗ ꯉꯥꯅꯨꯗ ꯊꯤꯔꯦ ꯉꯥꯅꯨꯗ ꯑꯩꯒꯤ ꯇꯨꯡꯂꯣꯝꯗ ꯂꯩꯌꯦꯕꯀꯣ ꯐꯝꯃꯒ ꯊꯤꯕꯗꯨ ꯌꯥꯝ ꯋꯥꯏꯕ ꯎꯗꯕꯒ ꯌꯥꯝ ꯋꯥꯏꯕꯀꯣ ꯃꯌꯥꯝ ꯑꯗꯨꯒ ꯉꯥꯅꯨꯁꯦ ꯍꯥꯏꯗꯤ ꯀꯩꯅꯣ ꯇꯧꯗꯦꯕ ꯃꯈꯣꯟ ꯌꯥꯝ ꯊꯣꯛꯇꯦꯕ ꯉꯥꯅꯨꯁꯤ ꯉꯥꯅꯨꯁꯦ ꯃꯈꯣꯟ ꯊꯣꯛꯇꯕꯅꯤꯅ ꯀꯥꯏꯋꯥꯏꯗ ꯂꯩꯔꯤꯅꯣ ꯀꯩꯗꯧꯔꯤꯅꯣ ꯒ꯭ꯌꯥꯟ ꯇꯥꯗꯦꯕ ꯑꯗꯨꯅ ꯌꯦꯡꯃꯤꯟꯅꯁꯤ ꯀꯅꯥꯅ ꯐꯥꯕ ꯉꯝꯕꯅꯣꯁꯤ कल फाल होने तो मतांद लेरी बोल ऑडियंस सी ये ना लांगी करो फंबे आते गनु खाओ गनु कोचिन से ले फावरो गनु फावरो गनु फावरो आएगा चलो फावरो ꯃꯌꯥꯝ ꯉꯥꯅꯨꯗꯣ ꯑꯩ ꯉꯥꯛꯇ ꯂꯩꯔꯕꯅꯦꯕꯀꯣ ꯑꯗꯨꯐꯥꯎꯗ ꯈꯪꯗꯦ ꯍꯥꯏꯕ ꯑꯩꯗꯣ ꯍꯥꯏꯗꯤ ꯉꯥꯅꯨꯁꯤ ꯃꯈꯣꯟ ꯊꯣꯛꯇꯕ ꯑꯣꯏꯕꯒꯤꯀꯣ ꯑꯩ ꯉꯥꯛꯇ ꯂꯩꯔꯦꯕ ꯉꯥꯅꯨꯁꯤ ꯑꯗꯨꯕꯨ ꯁꯨꯡꯈꯪ ꯈꯪꯗꯦ ꯑꯩ ꯉꯥꯛꯇ ꯉꯥꯅꯨ ꯂꯩ ꯁꯨꯡꯈꯪ ꯈꯪꯗꯦꯕ ꯃꯌꯥꯝ ꯑꯗꯣ ꯋꯥꯁꯨ ꯋꯥꯁꯜꯂꯛꯄꯒꯤ ꯑꯗꯣ ꯑꯩ ꯃꯥꯡꯃꯨꯛꯇ ꯂꯩꯔꯕꯅꯤꯀꯣ ꯉꯥꯅꯨꯁꯦ ꯑꯩ ꯃꯥꯡꯃꯛꯇ ꯂꯩꯅꯦꯕ ꯑꯗꯨꯒ ꯑꯗꯨꯝ ꯈꯪꯍꯧꯗ꯭ꯔꯦ ꯑꯗꯨꯝ ꯆꯠꯈ꯭ꯔꯦ ꯑꯗꯨꯝ फंबियो ꯃꯌꯥꯝ ꯉꯥꯅꯨꯒꯤ ꯃꯈꯣꯟ ꯇꯥꯕꯗꯤ ꯃꯣꯏ ꯑꯣꯝꯁꯟꯈ꯭ꯔꯦꯕꯀꯣ ꯑꯩ ꯇꯨꯡꯗ ꯂꯩꯔꯦ ꯇꯧꯐꯝ ꯈꯪꯗꯗꯅ ꯑꯗꯨꯒ ꯃꯌꯥꯝ ꯃꯣꯏꯅ ꯁꯣꯝ ꯅꯥꯀꯟꯗ ꯉꯥꯅꯨ ꯆꯠꯈ꯭ꯔꯒ ꯅꯤꯌꯝ ꯊꯥꯈ꯭ꯔꯦꯕꯀꯣ ꯑꯗꯨ ꯏꯅꯥꯎꯄꯥꯅ ꯐꯖꯅ ꯐꯥꯕꯗꯣ ꯐꯖꯅ ꯅꯝꯈ꯭ꯔꯦ ꯑꯗꯣ ꯃꯌꯥꯝ ꯚꯤꯗꯤꯑꯣ ꯁ꯭ꯋꯥꯏꯗ ꯂꯣꯏꯁꯤꯟꯖꯔꯒꯦ ꯊꯦꯡꯛ ꯌꯨ ꯐꯣꯔ ꯋꯥꯆꯤꯡ ꯕꯥꯏ